ꯃꯇꯦꯛꯇ ꯃꯅꯥ ꯂꯧꯕ ꯀꯥꯏꯗꯣ ꯁꯤꯅꯤ꯫ ꯑꯂꯨꯁꯦ ꯈꯔ ꯖꯥꯡ ꯖꯥꯡ ꯀꯥꯝꯊꯣꯛꯇ꯭ꯔꯗꯤ ꯌꯥꯗꯦ, ꯌꯥꯎꯁꯪ ꯀꯨꯏꯗ꯭ꯔꯦꯕ꯫ ꯑꯗꯨꯒꯤ ꯃꯤꯅ ꯂꯣꯏ ꯍꯨꯔꯥꯟꯈ꯭ꯔꯗꯤ ꯆꯥꯅꯤꯡꯉꯥꯏ ꯂꯩꯍꯧꯔꯔꯣꯏ꯫ ꯑꯂꯨ, ꯑꯂꯨ꯫ ꯑꯂꯨ ꯇꯥꯟꯖꯔꯤ, ꯑꯂꯨ ꯇꯥꯟꯖꯔꯤ꯫ ꯍꯥꯏ ꯃꯌꯥꯝ, ꯃꯌꯥꯝꯕꯨ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯦ ꯑꯂꯨ ꯇꯥꯟꯕꯒꯤ ꯚꯤꯗꯤꯑꯣ ꯑꯣꯏꯗꯣꯏꯅꯤ꯫ ꯃꯃꯥ ꯍꯣꯏꯁꯨ ꯂꯣꯏꯅ ꯂꯥꯛꯏꯑꯕ ꯑꯂꯨ ꯇꯥꯟꯕ ꯌꯥꯎꯕꯤꯕꯒꯤ꯫ ꯑꯗꯣ ꯃꯃꯥ ꯍꯣꯏ ꯂꯧꯕꯨꯛꯇ ꯆꯠꯈ꯭ꯔꯦ, ꯑꯩꯈꯣꯏ ꯍꯧꯖꯤꯛ ꯃꯣꯏ ꯃꯅꯥꯛꯇ ꯆꯠꯂꯤ꯫ ꯑꯗꯨꯗꯤ ꯃꯌꯥꯝ ꯌꯦꯡꯃꯤꯟꯅꯔꯁꯤ ꯀꯃꯥꯏ ꯀꯃꯥꯏ ꯇꯧꯔꯤ ꯍꯥꯏꯗꯣ꯫ ꯑꯩꯈꯣꯏꯒꯤ ꯑꯂꯨꯁꯦ ꯉꯁꯤꯗꯩ ꯇꯥꯟꯕ ꯍꯧꯔꯤꯅꯦꯕꯀꯣ, ꯍꯥꯏꯗꯤ ꯅꯍꯥꯟꯈꯩꯁꯨ ꯇꯥꯜꯂꯦ꯫ ꯇꯥꯟꯕꯁꯦ ꯌꯨꯝꯒꯤ ꯆꯥꯅꯕ ꯈꯔ ꯈꯔ ꯇꯥꯟꯕꯗꯣ ꯑꯗꯨꯃꯥꯏꯅ ꯑꯣꯏꯌꯦꯕ꯫ ꯑꯗꯣ ꯉꯁꯤꯗꯩ ꯄꯨꯔꯥ ꯇꯥꯟꯕ ꯍꯧꯗꯣꯏꯅꯤ꯫ ꯃꯣꯏ ꯍꯧꯖꯤꯛ ꯑꯂꯨ ꯇꯥꯟꯕ ꯃꯐꯝꯗ ꯂꯩ, ꯑꯩꯈꯣꯏꯅꯤꯁꯨ ꯆꯠꯂꯤ꯫ ꯃꯣꯏꯁꯦ ꯉꯁꯤ ꯉꯟꯅꯒ ꯂꯥꯛꯏꯅꯦꯕ ꯑꯂꯨ ꯇꯥꯟꯕ ꯌꯥꯎꯕꯒꯤ꯫ ꯑꯂꯨ ꯕꯣꯔꯥ ꯑꯃ ꯄꯨꯕꯗꯤ ꯃꯣꯔꯦ꯫ ꯑꯩꯈꯣꯏꯅꯒ ꯇꯨꯝ ꯍꯧꯒꯠꯇ꯭ꯔꯤꯉꯩꯗ ꯃꯣꯏ ꯍꯥꯟꯅ ꯂꯥꯛꯑꯦ꯫ ꯑꯗꯣ ꯍꯧꯖꯤꯛ ꯆꯠꯂꯤ, ꯌꯦꯡꯃꯤꯟꯅꯁꯤ꯫ ꯃꯣꯏ ꯑꯥꯗ ꯑꯂꯨ ꯇꯥꯜꯂꯤ꯫ ꯁꯤꯁꯨ ꯃꯔꯣꯏ ꯄꯥꯜꯂꯦ꯫ ꯁꯤ ꯂꯩ꯫ ꯍꯥꯎꯕ ꯁꯤ ꯃꯔꯣꯏꯁꯦ꯫ ꯍꯥꯎꯕꯅꯤ, ꯂꯣꯏꯔꯦ꯫ ꯁꯤ ꯈꯤꯇꯪ ꯉꯥꯏꯔꯕꯅꯤ꯫ ꯆꯥꯗ꯭ꯔꯤ꯫ ꯃꯃꯣ, ꯀꯥꯏ ꯑꯂꯨ? ꯃꯤ ꯃꯊꯛꯇ ꯈꯔ ꯀꯣꯏ ꯆꯥꯔꯦ꯫ ꯎꯕ꯭ꯔꯥ? ꯎꯏ꯫ ꯑꯣꯟꯊꯗꯣꯔꯦ꯫ ꯑꯂꯨꯒ ꯏꯖꯥꯎ ꯖꯥꯎꯗꯦ꯫ ꯁꯤ ꯉꯥꯛꯇꯅꯤ꯫ ꯑꯁꯤ ꯀꯥꯞꯄꯣꯅꯦꯁꯦ꯫ ꯐꯛꯁꯦ ꯑꯂꯨ ꯈꯔ ꯄꯥꯜꯂꯦ꯫ ꯋꯦꯜꯀꯝ꯫ ꯑꯣ, ꯆꯠꯁꯦ꯫ ꯑꯂꯨ, ꯑꯂꯨ꯫ ꯑꯂꯨ ꯇꯥꯟꯖꯔꯤ, ꯑꯂꯨ ꯇꯥꯟꯖꯔꯤ꯫ ꯂꯥꯛꯑꯦ, ꯂꯥꯛꯑꯦ꯫ ꯇꯥꯆꯧꯅ ꯍꯟꯈꯔꯦ ꯍꯥꯏꯕ, ꯇꯥꯆꯧꯒ ꯂꯣꯏꯅ ꯊꯣꯛꯂꯛꯏꯅꯦ ꯍꯥꯏꯕ꯫ ꯋꯥꯔꯤ ꯊꯤꯜꯂ ꯊꯤꯜꯂ ꯑꯂꯨ ꯇꯥꯟꯅꯔꯤ꯫ ꯑꯩꯈꯣꯏ ꯆꯦ, ꯃꯔꯤꯁꯦ꯫ ꯑꯥꯗ ꯑꯃ ꯀꯩꯅꯣ ꯌꯦꯡ ꯂꯥꯛꯏ꯫ ꯑꯃꯒ ꯑꯂꯨ ꯌꯦꯡ ꯂꯥꯛꯏ꯫ ꯊꯦꯡꯅ ꯇꯧꯏ ꯃꯥꯅꯦ꯫ ꯇꯦꯛꯇ ꯃꯅꯥ ꯂꯧꯕ ꯀꯥꯏꯗꯨꯁꯨꯅꯤ꯫ ꯃꯥꯅꯤ, ꯃꯥꯅꯤ꯫ ꯇꯧꯔꯤꯁꯦ ꯌꯦꯡꯉꯣ, ꯑꯃꯒ ꯆꯠꯂꯤꯁꯦ꯫ ꯅꯪ ꯆꯠꯂꯤꯗꯣ꯫ ꯆꯥꯕ ꯑꯁꯤꯒꯤ ꯂꯨꯁꯤꯗꯤ, ꯑꯁꯤꯗꯤ ꯆꯥꯕꯨ ꯆꯥꯔꯝꯗꯦ, ꯆꯥꯅꯕꯩꯅ꯫ ꯁꯤꯗ ꯊꯨꯝꯃꯣꯛ ꯑꯃ ꯂꯩꯔꯦ꯫ ꯁꯤꯗ ꯑꯃ꯫ ꯀꯀꯥ, ꯄꯥꯝꯕꯤ ꯈꯣꯡꯅꯥꯎ ꯁꯣꯝꯗ ꯂꯣꯏꯗꯣꯔꯦ꯫ ꯃꯣꯏ ꯑꯥꯂꯨ ꯇꯥꯜꯍꯧꯔꯤ, ꯑꯩꯈꯣꯏ ꯑꯅꯤ ꯌꯨꯝꯗ ꯆꯪꯉꯦ꯫ ꯆꯥꯛ ꯈꯥꯏꯔꯝꯃꯣ ꯍꯥꯏ꯫ ꯑꯗꯨꯒꯤ ꯆꯥꯛ ꯈꯥꯏꯕ ꯆꯪꯉꯤ꯫ ꯃꯣꯏꯁꯨ ꯆꯪꯉꯛꯑꯒ ꯆꯥꯗꯣꯏꯅꯤ꯫ ꯑꯥꯂꯨꯁꯦ ꯈꯔ ꯖꯥꯡ ꯖꯥꯡ ꯇꯥꯟꯊꯣꯛꯇ꯭ꯔꯗꯤ ꯌꯥꯗꯦ, ꯌꯥꯎꯁꯪ ꯀꯨꯏꯗ꯭ꯔꯦꯕ꯫ ꯑꯗꯨꯒꯤ ꯃꯤꯅ ꯂꯣꯏ ꯍꯨꯔꯥꯟꯈ꯭ꯔꯗꯤ ꯆꯥꯅꯤꯡꯉꯥꯏ ꯂꯩꯍꯧꯔꯔꯣꯏ꯫ ꯑꯩꯈꯣꯏ ꯑꯅꯤ ꯆꯥꯛ ꯈꯥꯏꯗꯣꯛꯄ ꯆꯪꯉꯤ꯫ ꯅꯨꯡꯁꯥꯁꯤꯅ ꯌꯦꯡꯕ ꯉꯝꯗꯦ꯫ ꯁꯤꯅ ꯑꯩꯈꯣꯏꯒꯤ ꯁꯛ ꯐꯖꯕ ꯀꯀꯥꯅꯤ꯫ ꯀꯥꯏ ꯆꯠꯂꯤꯅꯣ ꯅꯪ? ꯀꯔꯤ, ꯑꯩꯕꯣ? ꯀꯥꯏ ꯆꯠꯂꯤꯅꯣ? ꯁꯟ ꯆꯠꯂꯤꯕ꯫ ꯑꯣ, ꯑꯣ, ꯑꯣ꯫ ꯍꯥꯏ ꯃꯌꯥꯝ꯫ ꯃꯥꯏ ꯃꯈꯨꯠꯁꯦ ꯌꯥꯗ꯭ꯔꯦ꯫ ꯑꯗꯣ ꯅꯝꯃꯒ ꯑꯩꯒꯁꯦ ꯀꯨꯏꯔ ꯃꯇꯨꯡꯗ ꯃꯨꯛꯕꯥꯡ ꯇꯧꯒꯦ ꯇꯧꯔꯤꯅꯤ꯫ ꯉꯁꯤꯒꯤ ꯍꯤꯟꯖꯥꯡꯁꯤꯅ ꯌꯦꯔꯨꯝ ꯊꯣꯡꯕꯅꯦꯕꯀꯣ꯫ ꯑꯗꯨꯒ ꯑꯩ ꯁꯤꯡꯖꯨ ꯂꯩꯔꯦ, ꯑꯗꯨꯒ ꯑꯩ ꯕꯖꯥꯔ ꯂꯩꯔꯦ꯫ ꯃꯊꯦꯜꯒ ꯌꯥꯝꯗ꯭ꯔꯦꯗ꯫ ꯑꯗꯨꯒ ꯑꯥꯂꯨ ꯇꯥꯜꯂꯤꯗꯅꯀꯣ, ꯑꯗꯨꯒꯤ ꯑꯩꯈꯣꯏ ꯊꯦꯡꯁꯨ ꯊꯦꯡꯈ꯭ꯔꯦ ꯀꯥꯔꯛꯑꯒ ꯑꯃꯨꯛ ꯆꯥꯛ ꯊꯣꯡꯕꯗ꯫ ꯑꯗꯨꯗꯤ ꯃꯌꯥꯝ ꯆꯥꯅꯕ ꯇꯧꯔꯒꯦ꯫ ꯊꯦꯡꯉꯦ ꯅꯠꯇ꯭ꯔꯀꯣ? ꯊꯦꯡꯕꯅ ꯂꯣꯏꯔꯦ ꯍꯧꯖꯤꯛ꯫ ꯑꯌꯥ, ꯂꯣꯏ ꯍꯩꯗꯣꯛꯑꯦ꯫ ꯆꯥꯛ ꯆꯥꯅꯕ ꯇꯧꯔꯒꯦ꯫ ꯑꯩꯁꯨ ꯆꯥꯏꯁꯦ ꯃꯌꯥꯡ ꯌꯥꯝ ꯀꯪꯕ ꯌꯥꯝ ꯃꯥꯜꯂꯝꯃꯦ꯫ ꯌꯥꯝ ꯋꯥꯅ ꯐꯝꯃꯦꯕ ꯐꯝꯃꯤꯁꯦ꯫ ꯊꯦꯡꯃꯟꯈꯤꯅ ꯆꯥꯛꯀ ꯆꯥꯅꯤꯡꯉꯛꯇ꯭ꯔꯦ꯫ ꯁꯤꯡꯖꯨꯒ ꯂꯣꯏ ꯎꯏꯔꯦ꯫ ꯐꯖꯅ ꯕꯖꯥꯔ ꯂꯩꯔꯦ꯫ ꯍꯥꯎꯋꯦ ꯌꯥꯝ꯫ ꯍꯥꯎꯋꯦ꯫ ꯁꯤꯅ ꯑꯂꯨ ꯃꯆꯥꯒ ꯐꯨꯜꯀꯣꯕꯤꯒ ꯄꯨꯖꯥ꯫ ꯅꯪ ꯈꯤꯇꯪ ꯆꯪꯁꯤꯜꯂꯨ꯫ ꯌꯥꯔꯦ꯫ ꯌꯦꯔꯨꯝ꯫ ꯁꯤꯡꯖꯨꯁꯦ ꯍꯥꯎꯋꯦ꯫ ꯎꯏꯔꯦ, ꯍꯥꯎꯔꯝꯃꯅꯤ꯫ ꯍꯥꯎꯋꯦ, ꯍꯥꯎꯋꯦ, ꯁꯤꯡꯖꯨ ꯄꯥꯝꯕꯅꯤꯅ ꯑꯩꯈꯣꯏꯗꯤ꯫ ꯁꯤꯅ ꯑꯂꯨ ꯃꯆꯥꯒ ꯐꯨꯜꯀꯣꯕꯤꯒ ꯄꯨꯖꯥ꯫ ꯊꯥ ꯑꯃꯨꯛ ꯐꯥꯔꯝꯃꯅꯤ ꯑꯗꯣ ꯑꯩꯈꯣꯏ ꯎꯅꯗꯕ꯫ ꯍꯥꯎꯔꯦ ꯍꯤꯟꯖꯥꯡꯁꯦ꯫ ꯕꯖꯥꯔ ꯂꯧꯇꯨ꯫ ꯑꯩꯗꯤ ꯑꯁꯤ ꯑꯂꯨ ꯕꯖꯥꯔꯁꯦ ꯌꯥꯝ ꯄꯥꯝꯃꯤꯕꯣ꯫ ꯆꯥꯏꯌꯣ ꯑꯈꯥꯒꯤ ꯃꯣꯔꯣꯛꯁꯦ꯫ ꯍꯥꯏꯗꯤ ꯑꯁꯤ ꯑꯂꯨꯁꯦ, ꯑꯁꯤ ꯕꯖꯥꯔꯁꯦ ꯆꯥꯛ ꯈꯛꯇ ꯇꯣꯠꯂꯒ ꯑꯗꯨꯝ ꯆꯥꯏ꯫ ꯍꯧꯖꯤꯛꯇꯤ ꯍꯤꯡꯒꯣꯜꯒꯤ ꯃꯇꯝꯅꯤꯅ ꯆꯥꯛ ꯌꯥꯝ ꯊꯦꯡꯅꯩ ꯑꯩꯈꯣꯏ ꯁꯤꯗ꯫ ꯂꯣꯏꯅ ꯍꯤꯡꯒꯣꯜ ꯎꯅꯕꯅꯤꯅ꯫ ꯁꯣꯝꯗ ꯃꯣꯔꯣꯛ ꯁꯥꯗꯦ, ꯑꯩꯅ ꯆꯨꯕꯒꯤ ꯂꯣꯏꯅ ꯁꯥꯏꯌꯦ ꯑꯩꯗꯤ꯫ ꯁꯥꯕ꯭ꯔꯣ? ꯅꯍꯥꯟ ꯁꯥꯗꯦ꯫ ꯈꯪꯗꯦ꯫ ꯆꯥꯛ ꯂꯥꯝ ꯇꯧꯔꯤꯔꯥ ꯈꯪꯗꯦ, ꯍꯥꯎꯔꯦꯕ ꯄꯨꯝꯅꯃꯛ꯫ ꯉꯁꯤꯗꯤ ꯋꯥ ꯉꯥꯡ ꯉꯥꯡꯉ ꯆꯥꯛ ꯂꯣꯏ ꯆꯥꯊꯣꯛꯀꯦ꯫ ꯅꯍꯥꯟꯈꯩ ꯆꯥꯛ ꯂꯦꯝꯃꯤ ꯅꯠꯇ꯭ꯔꯥ? ꯂꯣꯏꯔꯦ, ꯑꯩꯅꯦ ꯆꯥꯛ ꯆꯥꯔꯒ ꯋꯥ ꯌꯥꯝ ꯉꯥꯡꯕꯁꯦ ꯍꯩꯅꯗꯦ꯫ ꯑꯗꯨꯁꯨ꯫ ꯍꯥꯏꯗꯤ ꯆꯥꯕ ꯂꯣꯏꯔꯒ ꯉꯥꯡꯕꯗꯣ꯫ ꯑꯗꯨ ꯑꯣꯏꯔꯗꯤ ꯉꯥꯡꯉꯦꯕ ꯑꯗꯨꯝ꯫ ꯆꯥꯔꯤꯉꯩꯗ ꯋꯥ ꯌꯥꯝ ꯉꯥꯡꯕꯁꯦ ꯍꯩꯅꯗꯦ꯫ ꯑꯩ ꯉꯥꯡꯐꯝꯒ ꯈꯪꯗꯦ꯫ ꯅꯪ ꯃꯄꯨꯝ ꯆꯥ ꯂꯣꯏꯈ꯭ꯔꯕ ꯍꯥꯏꯁꯦ? ꯎꯏꯔꯁꯨ ꯍꯥꯎꯋꯦ꯫ ꯅꯪ ꯃꯄꯨꯝ ꯆꯥ ꯂꯣꯏꯈ꯭ꯔꯕ? ꯑꯣ, ꯌꯥꯎꯗꯦ꯫ ꯌꯦꯔꯨꯝ ꯄꯤꯛꯇ꯭ꯔꯨ ꯄꯤꯛꯏ ꯑꯗꯨꯒ꯫ ꯑꯗꯨꯅ ꯌꯦꯔꯨꯝ ꯊꯣꯡꯕꯗꯩꯗꯤ ꯑꯩ ꯑꯣꯝꯂꯦꯠꯅꯗꯤ ꯄꯥꯝꯕ ꯍꯦꯜꯂꯦ꯫ ꯑꯩꯈꯣꯏ ꯌꯨꯝꯒꯤ ꯌꯦꯔꯨꯝ ꯊꯣꯡꯉꯕ꯫ ꯑꯩ ꯑꯣꯝꯂꯦꯠ ꯂꯧꯊꯣꯛꯇꯣꯔꯝ꯫ ꯌꯦꯔꯨꯝꯁꯦ ꯑꯩꯈꯣꯏ ꯗꯦꯁꯤꯗꯣ ꯑꯗꯨꯅ ꯍꯥꯎꯕ ꯍꯦꯟꯕꯅꯦ ꯅꯠꯇ꯭ꯔꯀꯣ? ꯑꯗꯩ ꯉꯥꯅꯨꯒꯤ ꯌꯦꯔꯨꯝ ꯑꯗꯨꯝ ꯆꯥꯎꯕ ꯍꯦꯜꯂꯦ꯫ ꯃꯣꯔꯣꯛ ꯌꯥꯝ ꯁꯥꯔꯕꯣ ꯅꯪ? ꯑꯩ ꯈꯔ ꯎꯪꯈꯔꯦ꯫ ꯑꯩ ꯕꯖꯥꯔ ꯍꯥꯎꯋꯤꯕꯣ꯫ ꯑꯥꯂꯨ ꯕꯖꯥꯔꯕꯨ ꯑꯣꯏꯔꯗꯤ ꯏꯟꯖꯥꯡ ꯌꯥꯎꯗ꯭ꯔꯁꯨ ꯑꯗꯨꯝ ꯆꯥꯏ꯫ ꯈꯪꯗꯦꯅꯦ꯫ ꯐꯃꯨꯡꯗ ꯂꯩꯕ꯭ꯔꯥ ꯌꯦꯡꯉꯨꯅꯦ꯫ ꯐꯃꯨꯡꯗ ꯂꯩꯇꯦ꯫ ꯆꯥꯛꯈꯨꯝꯗ ꯐ꯭ꯂꯥꯛꯁ ꯂꯩ꯫ ꯐꯦꯕ꯭ꯔꯨꯋꯥꯔꯤꯗ ꯂꯣꯏꯕꯗ ꯉꯥꯏꯔꯤ, ꯄꯣꯂꯥꯡ ꯈꯜꯂꯦ꯫ ꯉꯁꯤ ꯂꯩꯆꯤꯟ ꯊꯥꯕꯅꯤ꯫ ꯈꯪꯍꯧꯕ꯭ꯔꯥ? ꯍꯣꯏ꯫ ꯅꯠꯇꯦ, ꯍꯥꯟꯅꯗꯤ ꯁꯤ ꯃꯇꯝꯁꯦ ꯑꯣꯂꯥꯡꯗꯦ ꯍꯥꯏꯕ꯫ ꯑꯩ ꯀꯨꯏꯔꯦ ꯁ꯭ꯋꯦꯇꯔꯒ ꯂꯤꯠꯄꯤꯗꯕ ꯍꯧꯖꯤꯛ꯫ ꯂꯤꯠꯇ꯭ꯔꯦ꯫ ꯑꯩ ꯏꯪꯊꯝꯊꯥꯗꯐꯥꯎ ꯂꯤꯠꯇꯦ꯫ ꯍꯥꯏꯗꯤ ꯃꯁꯥꯁꯦ ꯈꯔ ꯏꯪꯕꯗꯣ, ꯑꯗꯣ ꯅꯨꯡꯉꯥꯏꯌꯦꯕ꯫ ꯇꯟꯅ ꯂꯤꯠꯇꯦ꯫ ꯉꯁꯥꯏ ꯅꯣꯡꯊꯤ ꯃꯪꯕꯗ ꯅꯣꯡ ꯇꯥꯔꯛꯀꯗꯕ ꯃꯥꯜꯂꯨꯔꯦꯕ꯫ ꯑꯗꯣ ꯅꯣꯡ ꯇꯥꯔꯝꯃꯗꯤ ꯃꯨꯛꯕꯥꯡ ꯐꯖꯔꯅꯤ ꯈꯜꯂꯨꯔꯦ꯫ ꯃꯈꯣꯟ ꯀꯟꯅ ꯇꯥꯔꯒ꯫ ꯑꯥꯂꯨ ꯕꯖꯥꯔꯁꯦ ꯀꯩꯅꯣꯅ ꯍꯥꯎꯕꯅꯤ꯫ ꯑꯥꯂꯨ ꯃꯆꯥ ꯃꯆꯥꯁꯦ꯫ ꯇꯤꯜꯍꯧ ꯑꯉꯧꯕꯗꯣ꯫ ꯑꯗꯨꯅ ꯍꯥꯎꯕ ꯍꯦꯟꯕꯅꯤ꯫ ꯄꯥꯔꯞ ꯄꯥꯔꯞ ꯁꯣꯏꯔꯒ꯫ ꯑꯩꯗꯤ ꯄꯥꯅ ꯁꯣꯏꯔꯒꯅ ꯍꯥꯎꯋꯦ꯫ ꯀꯦꯝꯕꯗꯣ꯫ ꯑꯩꯁꯨ, ꯑꯩꯁꯨ꯫ ꯁꯤꯅ ꯑꯍꯨꯝ ꯇꯥꯜꯂꯛꯇ ꯉꯥꯏꯔꯤꯕꯅꯤꯅ꯫ ꯑꯩ ꯍꯟꯗꯛꯇꯤ ꯇꯤꯜꯍꯧꯅ ꯉꯧꯔ ꯆꯥ ꯐꯪꯗ꯭ꯔꯤ꯫ ꯑꯩꯈꯣꯏꯗ ꯇꯤꯜꯍꯧ ꯆꯥꯗꯕ ꯏꯉꯥꯡ ꯑꯃ ꯂꯩꯅ꯫ ꯃꯌꯥꯡ ꯌꯥꯝ ꯀꯪꯅ ꯎꯕꯩ ꯋꯥꯅꯤ ꯁꯤꯗ꯫ ꯀꯩꯅꯣ ꯈꯪꯗꯦ ꯅꯪ ꯌꯥꯝ꯫ ꯑꯩꯅ ꯅꯉꯣꯟꯗ ꯃꯃꯥꯏ ꯄꯥꯛꯅ ꯇꯧꯔꯤꯔꯥ ꯈꯪꯗꯦ꯫ ꯀꯃꯥꯏꯅ ꯇꯧꯔꯤꯖꯥꯠꯅꯣ ꯈꯪꯗꯦ꯫ ꯉꯁꯥꯏꯗꯤ ꯀꯩꯅꯣ ꯃꯃꯥꯏꯒ ꯕꯣꯡ ꯕꯣꯡ ꯂꯥꯎꯔꯤꯗꯣ ꯀꯩ꯫ ꯑꯁꯦꯡꯕꯗꯗꯤ ꯃꯁꯥ ꯅꯣꯏꯌꯦꯕ꯫ ꯅꯠꯇ꯭ꯔꯥ? ꯃꯣꯕꯥꯏꯜ ꯆꯪꯉꯒ ꯃꯃꯥꯏꯒ ꯄꯤꯛꯇ꯭ꯔꯨ ꯄꯤꯛꯁꯟꯈ꯭ꯔꯦ꯫ ꯃꯥꯏ ꯀꯦꯃꯦꯔꯥꯁꯦ ꯑꯉꯛꯄ ꯀꯦꯃꯦꯔꯥꯅꯦ꯫ ꯑꯩꯗꯤ ꯄꯤꯛꯎ ꯌꯥꯗꯦ꯫ ꯅꯣꯏꯗꯕ ꯃꯤꯗꯤꯅꯦ ꯍꯝꯕ꯫ ꯁꯨꯡꯅꯣꯏ ꯅꯣꯏꯕ ꯌꯥꯗꯦ, ꯇꯤꯡꯒꯠꯇꯨꯅ ꯆꯥꯔꯁꯨ꯫ ꯅꯣꯏꯗꯕ ꯃꯤꯅ ꯆꯥꯛ ꯌꯥꯝ ꯆꯥꯒꯅꯤ꯫ ꯑꯩꯈꯣꯏ ꯏꯁꯥꯁꯤꯅ ꯈꯤꯇꯪ ꯆꯥꯔꯗꯤ ꯅꯣꯏꯖꯔꯒꯦ ꯍꯥꯏꯔꯤ꯫ ꯀꯩ ꯌꯥꯊꯤ ꯏꯁꯥꯅꯣ ꯈꯪꯗꯦ꯫ ꯃꯤ ꯑꯃꯃꯝ ꯂꯩ, ꯇꯤꯡꯒꯠꯇꯒ ꯆꯥꯔꯁꯨ ꯅꯣꯏꯗꯕ꯫ ꯃꯤꯗꯤ ꯅꯣꯏꯍꯟ ꯀꯥꯏꯅ ꯍꯤꯗꯥꯛꯐꯥꯎ ꯆꯥꯅꯔꯤ ꯃꯌꯥꯝ꯫ ꯅꯠꯇ꯭ꯔꯥ? ꯑꯗꯨꯒ ꯅꯣꯏꯕꯤꯗꯦ꯫ ꯑꯩꯈꯣꯏꯗꯤ ꯑꯝꯇ ꯀꯪꯕꯤꯔꯛꯑꯣ ꯍꯥꯏ, ꯁꯨꯡꯀꯪ ꯀꯪꯗꯦ꯫ ꯑꯩꯗꯤ ꯃꯀꯨ ꯌꯥꯝ ꯉꯁꯤꯗꯤ ꯆꯥꯕ ꯄ꯭ꯂꯦꯠꯁꯦ ꯉꯝꯗꯦ꯫ ꯄꯨꯡ ꯇꯦꯡ ꯇꯦꯡꯊꯣꯛꯑꯦ꯫ ꯉꯁꯤ ꯑꯣꯏꯔꯝꯒꯅꯤ ꯑꯩꯈꯣꯏꯅ, ꯑꯩꯈꯣꯏ ꯏꯕꯥꯅꯤꯅ ꯆꯥꯔꯛꯄꯁꯦ꯫ ꯑꯍꯥꯟꯕ ꯇꯦꯡ ꯉꯁꯤꯅꯦ ꯆꯥꯔꯤꯁꯦ꯫ ꯅꯠꯇ꯭ꯔꯥ? ꯉꯁꯤ ꯑꯍꯥꯟꯕꯅꯦ꯫ ꯁꯨꯛ ꯌꯥꯝ ꯆꯥꯔꯛꯄꯁꯦ꯫ ꯈꯣꯡꯁꯨ ꯁꯖꯤꯡ ꯍꯧꯕ ꯂꯣꯏꯔꯦ꯫ ꯄꯨꯛ ꯊꯜꯂꯦ ꯍꯧꯖꯤꯛꯇ꯫ ꯏꯁꯥ ꯅꯨꯡꯉꯥꯏꯔꯦ ꯄꯨꯛ ꯊꯟꯕꯗꯩ꯫ ꯅꯨꯡꯗꯥꯡ ꯆꯔꯥ ꯍꯦꯟꯗꯣꯔꯝꯃꯦ꯫ ꯁꯣꯏꯗꯅ ꯍꯦꯜꯂꯅꯤ꯫ ꯃꯀꯨ ꯆꯥꯒꯦꯔꯥ? ꯆꯥꯅꯤꯡꯗꯔꯦ꯫ ꯊꯥ 2-3 ꯁꯨꯔꯝꯃꯅꯤ ꯗꯥꯏꯇꯤꯡ ꯍꯧꯗ꯭ꯔꯣꯃꯤ, ꯍꯧꯗ꯭ꯔꯣꯃꯤ ꯍꯥꯏꯁꯦ꯫ ꯌꯥꯝ ꯐꯔ ꯗꯥꯏꯇꯤꯡ ꯇꯧꯔꯤꯅꯤꯗ꯫ ꯑꯩꯈꯣꯏꯁꯤꯅ ꯗꯥꯏꯇꯤꯡ ꯇꯧꯅꯤ꯫ ꯂꯥꯝꯃꯗꯤ ꯆꯥꯁꯜꯂꯦ ꯑꯗꯨꯝ꯫ ꯑꯗꯨꯗꯤ ꯍꯧꯖꯤꯛ ꯁꯤ ꯂꯣꯏꯁꯤꯟꯅꯕ ꯇꯧꯔꯒꯦ꯫ ꯅꯨꯡꯉꯥꯏꯇꯦ ꯆꯥꯛ ꯆꯥꯁꯜꯂ ꯋꯥꯠꯂꯤ ꯑꯩꯈꯣꯏꯗꯤ ꯊꯕꯛ, ꯀꯣꯟꯁꯨ ꯐꯦꯡꯗꯣꯔꯤ꯫ ꯑꯩꯈꯣꯏ ꯊꯕꯛꯇꯤ ꯆꯥꯛꯁꯨ ꯊꯣꯡꯕ, ꯀꯣꯟꯁꯨ ꯑꯗꯨ ꯂꯣꯏꯕꯗ ꯐꯦꯡꯕ, ꯃꯥ ꯍꯟꯕ ꯃꯇꯝ ꯌꯧꯔꯅꯤ꯫ ꯑꯗꯨꯅꯤ꯫ ꯑꯩ ꯏꯄꯨꯝ ꯊꯤꯠꯂꯅꯤ ꯁꯨꯝ ꯃꯨꯛꯕꯥꯡ ꯍꯥꯏꯕꯨ꯫ ꯉꯔꯥꯡꯁꯦ ꯑꯩ ꯃꯣꯏꯗ ꯆꯠꯀꯦ ꯇꯧꯔꯝꯃꯤꯅꯦꯕ꯫ ꯑꯗꯨꯒ ꯑꯩ ꯍꯤꯡꯒꯣꯜ ꯃꯇꯝꯅꯤꯅ ꯊꯕꯛ ꯀꯜꯂꯤꯗꯅ ꯌꯨꯝꯗ꯫ ꯑꯗꯨꯒꯤ ꯆꯠꯍꯧꯗ꯭ꯔꯦ꯫ ꯂꯣꯏꯁꯤꯜꯂꯁꯤ꯫ ꯑꯗꯨꯗꯤ ꯍꯧꯖꯤꯛ ꯁꯤ ꯂꯣꯏꯁꯤꯟꯅꯕ ꯇꯧꯔꯒꯦ꯫ ꯃꯌꯥꯝ, ꯑꯩꯈꯣꯏꯅꯤꯁꯦ ꯍꯧꯖꯤꯛ ꯆꯥꯛ ꯇꯣꯛꯑꯦ꯫ ꯅꯣꯏꯗ꯭ꯔꯥ ꯑꯩꯁꯦ ꯁꯤꯒ? ꯁꯤꯒ ꯅꯣꯏꯔꯦ꯫ ꯆꯥꯛ ꯇꯣꯛꯑꯒ ꯀꯣꯟꯁꯨ ꯐꯦꯡꯗꯣꯛꯑꯝꯃꯦ꯫ ꯑꯗꯒꯤ ꯍꯧꯖꯤꯛ ꯗꯨꯀꯥꯟ ꯆꯠꯀꯦ ꯍꯥꯏꯅ ꯊꯣꯔꯛꯏ꯫ ꯀ꯭ꯋꯥꯁꯨ ꯈꯔ ꯈꯔ ꯆꯥꯔꯦ ꯆꯥꯛ ꯇꯣꯛꯂꯛꯄꯩ꯫ ꯗꯨꯀꯥꯟꯗ ꯑꯁꯤꯒ ꯑꯩꯈꯣꯏ ꯕꯣꯕꯣꯛ, ꯍꯥꯏꯗꯤ ꯄꯨꯄꯨꯒꯤ ꯃꯆꯟꯅꯨꯄꯤ, ꯑꯗꯨꯒ ꯕꯣꯕꯣꯛ ꯍꯣꯏꯗ ꯍꯨꯏ ꯌꯣꯜꯂꯦꯕ꯫ ꯑꯗꯨꯗꯣ ꯃꯥ ꯌꯦꯡꯒꯦ ꯍꯥꯏꯅ ꯆꯠꯂꯤ꯫ ꯏꯅꯛ ꯅꯛꯏ ꯁꯤꯈꯩ꯫ ꯑꯗꯣ ꯍꯧꯖꯤꯛ ꯐꯤꯗꯣ ꯌꯦꯡꯕ ꯊꯣꯔꯛꯏ꯫ ꯑꯗꯨꯅꯤ, ꯅꯨꯡꯁꯥꯁꯨ ꯁꯥꯕꯅ ꯉꯁꯤ꯫ ꯑꯗꯒꯤ ꯑꯣꯂꯥꯡꯕꯁꯨ ꯍꯧꯒꯠꯂꯦ꯫ ꯇꯨ, ꯁꯤꯒꯅ ꯅꯣꯏꯔꯦ꯫ ꯉꯁꯥꯏꯅ ꯀꯪꯉꯦ꯫ ꯑꯗꯨꯅꯤ, ꯍꯧꯖꯤꯛ ꯑꯩꯈꯣꯏ ꯑꯅꯤ ꯗꯨꯀꯥꯟ ꯆꯠꯂꯤ꯫ ꯕꯣꯔꯣꯏ ꯍꯦꯛꯇꯣꯏꯕ, ꯕꯣꯔꯣꯏ ꯌꯥꯎꯔꯤꯕꯅꯤ ꯄꯥꯝꯕꯤꯗ꯫ ꯅꯣꯏ ꯕꯣꯔꯣꯏ ꯆꯥ ꯐꯪꯕ꯭ꯔꯣ? ꯐꯪꯗꯦ꯫ ꯕꯣꯔꯣꯏꯕꯨ ꯆꯥꯖꯗꯦ ꯍꯟꯗꯛꯇꯤ꯫ ꯂꯣꯏꯔꯦ꯫ ꯕꯣꯔꯣꯏ ꯃꯌꯥꯝ ꯍꯦꯛꯅ ꯂꯣꯏꯈ꯭ꯔꯦ꯫ ꯍꯦꯛꯎꯅ ꯍꯣꯔꯦꯟ, ꯍꯣꯔꯦꯟ ꯍꯦꯛꯁꯤ꯫ ꯑꯁꯤ ꯄꯥꯝꯕꯤ ꯍꯦꯛ ꯅꯦꯝꯕꯅꯤꯅꯅꯦ, ꯃꯈꯨꯠꯅ ꯑꯗꯨꯝ ꯂꯥꯝꯃ ꯍꯦꯛ ꯌꯥꯕꯅꯤ꯫ ꯁꯤ ꯆꯣꯝꯕ ꯌꯥꯎꯔꯝꯗ꯭ꯔꯦ, ꯃꯌꯥꯡꯁꯤꯡꯁꯤꯅ ꯀꯟꯊ ꯀꯟꯊꯗ ꯃꯤ ꯎꯗ꯭ꯔꯤꯉꯩꯗ꯫ ꯑꯩꯈꯣꯏꯒꯤ ꯇꯨꯔꯦꯟ ꯀꯌꯥꯝ ꯅꯛꯇ꯭ꯔꯥ? ꯑꯥꯗ ꯂꯩꯔꯦ ꯇꯨ, ꯂꯝꯕꯤ ꯃꯄꯥꯟꯗ꯫ ꯑꯥꯂꯨꯅ ꯏꯇꯥꯡ ꯇꯥꯜꯂꯝꯗꯦꯅꯦ꯫ ꯄꯨꯔꯥ ꯃꯁꯥꯡ ꯇꯥ ꯂꯣꯏꯈ꯭ꯔꯦ ꯍꯧꯖꯤꯛ꯫ ꯑꯩ ꯏꯇꯥꯟ ꯇꯥꯟꯗꯕ ꯑꯗꯨꯃꯥꯏꯅ ꯇꯧꯏ꯫ ꯑꯃꯨꯛ ꯇꯥꯟꯕ ꯂꯥꯛꯇꯣꯏꯅꯤ ꯃꯃꯥ ꯍꯣꯏ꯫ ꯍꯧꯖꯤꯛ ꯄꯣꯊꯥꯅꯍꯧꯔꯤ꯫ ꯑꯃꯨꯛ ꯉꯥꯏꯍꯥꯛ ꯂꯩꯔ ꯊꯣꯔꯛꯑꯅꯤ ꯇꯥꯟꯕ꯫ ꯑꯗꯨꯅꯦ ꯑꯩꯈꯣꯏꯅꯤ ꯍꯧꯖꯤꯛ ꯆꯠꯂꯤ꯫ ꯅꯪꯒꯤ ꯈꯔ ꯂꯩꯔꯝꯃꯤꯀꯣ꯫ ꯈꯪꯗꯦ, ꯈꯪꯗꯦ, ꯑꯩ ꯀꯣꯛꯀ ꯁꯥꯏ ꯀꯔꯝꯕ ꯂꯧꯗꯣꯏꯅꯣ꯫ ꯃꯣꯕꯥꯏꯜꯗ ꯈꯔ ꯃꯛꯁꯜꯂꯦ ꯃꯆꯨꯁꯦ꯫ ꯈꯪꯗꯦ꯫ ꯁꯤꯗ ꯇꯥꯔꯕꯣ? ꯍꯣꯏ, ꯑꯗꯨꯅ ꯐꯗꯣꯏ ꯃꯥꯜꯂꯦ꯫ ꯑꯩꯈꯣꯏꯅꯤ ꯍꯧꯖꯤꯛ ꯗꯨꯀꯥꯟꯗꯩ ꯍꯜꯂꯛꯑꯦ꯫ ꯃꯥꯒꯤ ꯐꯤꯁꯦ ꯑꯁꯤ ꯑꯣꯏꯅ ꯂꯩꯔꯦ, ꯉꯁꯥꯏ ꯌꯦꯡꯕꯗꯣ꯫ ꯑꯗꯨꯒ ꯑꯆꯥꯄꯣꯠꯁꯨ ꯇꯤꯡꯈꯠꯇꯅ ꯂꯩꯔ ꯂꯥꯛꯑꯦ ꯑꯩꯈꯣꯏꯅꯤ꯫ ꯐꯤ ꯌꯦꯡꯕ ꯆꯠꯂꯒ ꯑꯆꯥꯄꯣꯠ ꯑꯣꯏꯅ ꯂꯩꯔ ꯂꯥꯛꯑꯦ꯫ ꯑꯗꯨꯒ ꯍꯧꯖꯤꯛ ꯃꯣꯏꯁꯨ ꯍꯟꯅꯕ ꯇꯧꯔꯅꯤ꯫ ꯍꯧꯖꯤꯛ ꯌꯨꯝ ꯍꯜꯂꯦ, ꯌꯨꯝ ꯌꯧꯗꯣꯔꯦ꯫ ꯃꯌꯥꯝ, ꯑꯩꯈꯣꯏ ꯍꯧꯖꯤꯛ ꯗꯨꯀꯥꯟꯗꯩ ꯍꯜꯂꯛꯑꯦꯕꯀꯣ꯫ ꯑꯗꯣ ꯅꯃꯣ ꯍꯣꯏꯁꯨ ꯍꯟꯅꯕ ꯇꯧꯔꯅꯤ, ꯍꯥꯏꯗꯤ ꯁꯟꯗꯥꯁꯨ ꯇꯥꯁꯜꯂꯛꯇꯣꯔꯦꯕ꯫ ꯑꯗꯨꯒ ꯑꯩꯁꯨ ꯆꯪꯉꯒ ꯙꯨꯞ ꯊꯥꯗꯣꯛ ꯈꯣꯠꯇꯣꯛꯅ ꯁꯟꯗꯥꯒꯤ ꯊꯕꯛ ꯂꯣꯏꯁꯤꯟꯗꯣꯏꯅꯤ꯫ ꯑꯗꯨꯗꯤ ꯃꯌꯥꯝ, ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯌꯥꯝ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ꯫ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ ꯕꯥꯏ꯫